ꯄꯥꯏꯊꯟꯒꯤ ꯄ꯭ꯔꯣꯒ꯭ꯔꯥꯝ ꯑꯃ ꯌꯦꯡꯁꯤꯀꯣ꯫ ꯄꯥꯏꯊꯟ ꯄ꯭ꯔꯣꯒ꯭ꯔꯥꯝꯁꯦ ꯑꯩꯈꯣꯏꯅ ꯁꯦꯝꯗꯣꯏꯁꯦ, Python program to find the smallest number among three given numbers. ꯍꯥꯏꯕꯗꯤ ꯑꯄꯤꯕ ꯅꯝꯕꯔ ꯑꯍꯨꯝꯒꯤ ꯃꯔꯛꯇ ꯈ꯭ꯋꯥꯏꯗꯒꯤ ꯄꯤꯛꯄ ꯅꯝꯕꯔꯗꯣ ꯀꯔꯝꯕ ꯅꯝꯕꯔꯅꯣ ꯍꯥꯏꯗꯣ ꯑꯩꯈꯣꯏ ꯄꯥꯏꯊꯟꯗ ꯏꯔꯒ ꯑꯗꯨꯒ ꯄ꯭ꯔꯣꯒ꯭ꯔꯥꯃꯤꯡ ꯇꯧꯔꯒ ꯌꯦꯡꯁꯤ꯫ ꯐꯥꯔꯁꯇ ꯑꯩꯈꯣꯏꯅ ꯄ꯭ꯔꯣꯒ꯭ꯔꯥꯝꯁꯦ ꯏꯕ ꯍꯧꯗ꯭ꯔꯤꯉꯩꯗ ꯄꯥꯏꯊꯟꯒꯤ ꯚꯦꯔꯤꯑꯦꯕꯜ, ꯉꯁꯤ ꯉꯔꯥꯡꯒꯤ ꯑꯩꯈꯣꯏ ꯁ꯭ꯀꯨꯜꯗ ꯇꯥꯛꯄ ꯀ꯭ꯂꯥꯁꯇ ꯌꯦꯡꯃꯤꯟꯅꯁꯦ꯫ ꯅꯝꯕꯔ ꯅꯠꯇ꯭ꯔꯒꯅ ꯑꯩꯈꯣꯏ ꯁ꯭ꯃꯣꯂꯦꯁ ꯅꯝꯕꯔ ꯑꯗꯨꯝ ꯍꯥꯏꯔꯁꯤ, SMALLES, smallest ꯅꯝ ꯍꯥꯏꯔꯒꯦ꯫ ꯁ꯭ꯃꯣꯂꯦꯁ ꯅꯝꯁꯦ ꯚꯦꯔꯤꯑꯦꯕꯜ ꯑꯃꯒꯤ ꯃꯃꯤꯡ ꯑꯣꯏꯗꯣꯏꯅꯤ꯫ ꯃꯃꯥꯡꯗ ꯑꯩꯈꯣꯏꯅ ꯚꯦꯔꯤꯑꯦꯕꯜꯒꯤ ꯅꯦꯃꯤꯡ ꯀꯟꯚꯦꯟꯁꯟꯁꯨ ꯑꯩꯈꯣꯏ ꯌꯦꯡꯈ꯭ꯔꯦ ꯀꯣ꯫ ꯑꯩꯈꯣꯏꯒꯤ ꯁꯤꯗ ꯁ꯭ꯃꯣꯂꯦꯁ ꯅꯝ ꯍꯥꯏꯔꯤꯁꯦ, ꯑꯁꯤ ꯚꯦꯔꯤꯑꯦꯕꯜ ꯅꯦꯃꯤꯡ ꯀꯟꯚꯦꯟꯁꯟꯒꯤ ꯃꯇꯨꯡ ꯏꯟꯅ ꯃꯥꯒꯤ ꯃꯃꯤꯡꯁꯦ ꯑꯆꯨꯝꯕ ꯐꯖꯕ ꯑꯃ ꯑꯣꯏꯔꯦꯀꯣ꯫ ꯑꯗꯨꯗꯤ ꯏꯀ꯭ꯋꯦꯜ ꯇꯨ ꯑꯩꯅ ꯁꯤꯗ 50 ꯍꯥꯏꯅ ꯏꯔꯦꯕ ꯀꯣ꯫ ꯁꯤꯗ ꯇꯥꯛꯏꯁꯦ ꯀꯣ, ꯁꯤꯗ 50 ꯍꯥꯏꯅ ꯏꯔꯤꯕ ꯅꯝꯕꯔꯁꯦ ꯀꯗꯥꯏꯗ? ꯑꯩꯒꯤ ꯚꯦꯔꯤꯑꯦꯕꯜ ꯁ꯭ꯃꯣꯂꯦꯁ ꯅꯝꯕꯔ ꯍꯥꯏꯕꯁꯦ ꯁꯤꯁꯤꯗ ꯑꯦꯁꯥꯏꯟ ꯇꯧꯁꯤꯟꯈ꯭ꯔꯦꯕ꯫ ꯌꯥꯏꯀꯣ? ꯑꯗꯨꯗꯤ ꯁꯤꯒꯤ ꯁ꯭ꯃꯣꯂꯦꯁ ꯅꯝꯕꯔ ꯍꯥꯏꯁꯦ ꯃꯉꯣꯟꯗ ꯑꯦꯁꯥꯏꯟ ꯇꯧꯈ꯭ꯔꯦ, ꯍꯥꯏꯕꯗꯤ ꯃꯉꯣꯟꯗ ꯁ꯭ꯇꯣꯔ ꯇꯧꯈ꯭ꯔꯦ, ꯃꯉꯣꯟꯗ ꯍꯥꯞꯆꯤꯟꯈ꯭ꯔꯦ ꯍꯥꯏꯕꯅꯦꯕ꯫ ꯚꯦꯔꯤꯑꯦꯕꯜ ꯁ꯭ꯃꯣꯂꯦꯁ ꯅꯝꯁꯦ ꯁꯤꯒꯤ ꯃꯥꯒꯤ ꯅꯝꯕꯔꯁꯦ 50 ꯑꯣꯏ ꯑꯣꯏꯗꯦꯁꯨ ꯑꯩꯈꯣꯏ ꯆꯦꯛ ꯇꯧꯁꯦ꯫ ꯆꯦꯛ ꯇꯧꯕꯁꯦ ꯑꯩꯈꯣꯏꯅ ꯄ꯭ꯔꯤꯟ ꯍꯥꯏꯕ ꯀꯃꯥꯟꯁꯦ ꯁꯤꯖꯤꯟꯅꯔꯒ ꯀꯣ, ꯗꯤꯁꯄ꯭ꯂꯦ ꯇꯧꯕ ꯌꯥꯅꯤ, ꯁꯣ ꯇꯧꯕ ꯌꯥꯅꯤꯀꯣ꯫ ꯄ꯭ꯔꯤꯟ ꯍꯥꯏꯕ ꯀꯃꯥꯟꯁꯦ ꯁꯤꯖꯤꯟꯅꯔꯒ, ꯄ꯭ꯔꯤꯟ ꯍꯥꯏꯕ ꯉꯁꯥꯏꯒꯤ ꯄꯤꯔꯝꯃꯤꯕ ꯐꯪꯁꯟꯁꯦ ꯁꯤ ꯁꯤꯖꯤꯟꯅꯔꯒ ꯑꯩꯈꯣꯏꯅ ꯁꯤꯒꯤ ꯁ꯭ꯃꯣꯂꯦꯁ ꯅꯝꯁꯦ ꯁꯣ ꯇꯧꯒꯦ ꯍꯥꯏꯔꯗꯤ ꯀꯃꯥꯏꯅ ꯏꯒꯗꯒꯦ ꯍꯥꯏꯕꯗꯨꯁꯨ ꯑꯩꯈꯣꯏ ꯌꯦꯡꯃꯤꯟꯅꯁꯤꯀꯣ꯫ ꯄ꯭ꯔꯤꯟꯒꯤ ꯃꯅꯨꯡꯁꯤꯗ ꯑꯩꯅ SMALLESTNUM, smallest ꯅꯝꯁꯦ ꯏꯔꯦ ꯀꯣ꯫ ꯑꯗꯨꯒ ꯔꯟ ꯇꯧꯁꯤ꯫ ꯔꯤꯖꯜ ꯊꯣꯛꯂꯛꯄ꯭ꯔꯥ ꯌꯦꯡꯁꯤꯀꯣ꯫ 50 ꯊꯣꯔꯛꯄ ꯌꯦꯡꯕꯤꯌꯨ ꯁꯤꯗ꯫ 50 ꯊꯣꯔꯛꯏ, ꯆꯨꯝꯃꯤꯀꯣ? ꯑꯣꯀꯦ, 50 ꯊꯣꯔꯛꯑꯦ꯫ ꯑꯗꯨꯗꯤ ꯄ꯭ꯔꯤꯟꯠ ꯐꯪꯁꯟꯁꯦ ꯁꯤꯒꯤ ꯃꯅꯨꯡꯁꯤꯗ ꯑꯩꯈꯣꯏꯅ ꯏꯅꯤꯡꯕ ꯀꯩꯅꯣꯁꯤ ꯏꯕ ꯃꯇꯝꯗ, ꯍꯥꯏꯗꯤ ꯚꯦꯔꯤꯑꯦꯕꯜ ꯅꯦꯝꯁꯤꯗ ꯁꯨꯝ ꯏꯁꯤꯟꯕꯗ ꯌꯥꯔꯦꯕ꯫ ꯑꯗꯨꯕꯨ ꯁ꯭ꯇ꯭ꯔꯤꯡꯒꯨꯝꯕ ꯑꯩꯈꯣꯏꯅ ꯏꯔꯛꯀꯦ ꯍꯥꯏꯔꯒꯗꯤ ꯗꯕꯜ ꯀꯣꯠꯀꯤ ꯃꯅꯨꯡꯗ ꯏꯒꯗꯕꯅꯤ꯫ ꯍꯥꯏꯕꯗꯤ ꯁꯤꯒꯤ ꯗꯕꯜ ꯀꯣꯠꯁꯦꯀꯣ꯫ ꯁꯦ, ꯑꯩ ꯁꯤꯗ ꯏꯔꯛꯁꯤ ꯌꯦꯡꯁꯦ꯫ The smallest, SMALLES, smallest number among three given number ꯀꯣ, ꯊ꯭ꯔꯤ ꯒꯤꯚꯟ ꯅꯝꯕꯔꯁ ꯍꯥꯏꯔꯒ ꯏꯁ ꯍꯥꯏꯔꯦꯕ ꯀꯣ꯫ ꯌꯦꯡꯁꯤ, ꯍꯟꯗꯛ ꯔꯟ ꯇꯧꯔ ꯌꯦꯡꯁꯤꯀꯣ꯫ ꯉꯁꯥꯏꯁꯤꯗ 50 ꯈꯛꯇꯪ ꯊꯣꯔꯝꯕꯁꯦ ꯍꯟꯗꯛꯇꯤ ꯀꯃꯥꯏꯅ ꯊꯣꯔꯛꯄꯅꯣ ꯌꯦꯡꯉꯁꯤ꯫ ꯑꯦꯔꯔ ꯊꯣꯔꯛꯄ꯭ꯔꯥ ꯃꯌꯥꯝ? ꯑꯦꯔꯔ ꯍꯥꯏꯔꯛꯑꯦ꯫ ꯀꯔꯤꯒꯤꯅꯣ ꯃꯥꯅ ꯑꯦꯔꯔ ꯍꯥꯏꯔꯤꯁꯤ ꯌꯦꯡꯉꯨ ꯀꯣ꯫ ꯁꯤꯗꯒꯤꯅ ꯁꯤꯐꯥꯎꯁꯤ ꯂꯥꯛꯑꯒ, ꯑꯗꯨꯒ ꯁ꯭ꯋꯥꯏꯗ ꯃꯥꯒꯤ ꯀꯟꯀꯦꯇꯤꯅꯦꯁꯟ ꯑꯃ ꯌꯥꯎꯗꯕꯩꯅꯤꯀꯣ꯫ ꯑꯃꯨꯛꯀ ꯌꯦꯡꯁꯤ, ꯁꯤꯗ ꯗꯣꯠ ꯍꯥꯞꯆꯤꯟꯒꯦ꯫ ꯗꯣꯠ ꯍꯥꯞꯆꯤꯜꯂꯒ ꯔꯟ ꯇꯧꯔꯒ ꯌꯦꯡꯁꯤ, ꯂꯥꯛꯄ꯭ꯔꯥ ꯌꯦꯡꯉꯨ꯫ ꯁꯤꯁꯨ ꯑꯦꯔꯔ ꯑꯗꯨꯝ ꯂꯥꯛꯑꯦ ꯀꯣ꯫ ꯑꯗꯨꯗꯤ ꯑꯇꯣꯞꯄ ꯑꯃꯃꯨꯛ ꯏꯔ ꯌꯦꯡꯁꯦ ꯀꯣ꯫ ꯑꯩꯈꯣꯏꯅ ꯀ꯭ꯂꯥꯁꯇ ꯇꯝꯈꯤꯕꯒꯤ ꯃꯇꯨꯡ ꯏꯟꯅ ꯚꯦꯔꯤꯑꯦꯕꯜ ꯑꯃ ꯁꯤꯗ ꯍꯥꯞꯆꯤꯟꯒꯦ ꯍꯥꯏꯔꯒꯗꯤ ꯁꯦꯀꯦꯟ ꯕ꯭ꯔꯦꯀꯦꯠꯀꯤ ꯃꯅꯨꯡꯗ ꯍꯥꯞꯄ ꯌꯥꯏ ꯍꯥꯏꯕ ꯑꯃꯁꯨ ꯍꯥꯏꯐꯦꯠ ꯇꯝꯕꯒꯨꯝ ꯇꯧꯈꯤ, ꯌꯦꯡꯁꯤ ꯌꯥꯕ꯭ꯔꯥ ꯍꯥꯏꯅꯀꯣ꯫ ꯑꯗꯨꯁꯨ ꯑꯦꯔꯔ ꯄꯤꯔꯛꯑꯦ꯫ ꯑꯗꯨꯗꯤ ꯁꯤꯗꯤ ꯀꯃꯥꯏꯅ ꯌꯥꯒꯅꯤ ꯀꯣ? ꯑꯣꯀꯦ, ꯑꯗꯨꯗꯤ ꯑꯩꯈꯣꯏ ꯁꯤꯗ ꯌꯦꯡꯉꯁꯤ꯫ ꯉꯁꯥꯏꯒꯤ ꯁꯤꯒꯤ ꯗ ꯀꯩꯅꯣꯁꯤ ꯂꯧꯊꯣꯛꯑꯒ ꯁꯤꯗ ꯗꯕꯜ ꯀꯣꯠ ꯑꯃꯒ ꯍꯥꯞꯆꯤꯟꯕꯤꯔꯣ ꯀꯣ꯫ ꯑꯗꯨꯒ ꯑꯃꯨꯛ ꯌꯦꯡꯁꯤꯀꯣ꯫ ꯁꯤꯗꯁꯨ ꯗꯣꯠ ꯅꯝꯃꯒ ꯗꯕꯜ ꯀꯣꯠ ꯑꯃꯨꯛ ꯍꯥꯞꯆꯤꯜꯂꯒ ꯌꯦꯡꯁꯤ꯫ ꯔꯟ꯫ ꯌꯥꯔꯕ꯭ꯔꯥ ꯌꯦꯡꯉꯨ ꯃꯌꯥꯝ꯫ ꯌꯥꯔꯦꯀꯣ? The smallest number among three given number is ꯀꯣ, ꯁ꯭ꯃꯣꯂꯦꯁ ꯅꯝ ꯍꯥꯏꯅ ꯊꯣꯛꯂꯛꯑꯦ꯫ ꯁ꯭ꯃꯣꯂꯦꯁ ꯅꯝ ꯍꯥꯏꯅ꯫ ꯑꯗꯨ ꯑꯩꯈꯣꯏꯅ ꯄꯥꯝꯃꯤꯁꯤꯗꯤ ꯀꯔꯤꯅꯣ? ꯑꯩꯈꯣꯏꯅ ꯄꯥꯝꯃꯤꯁꯤꯗꯤ ꯉꯁꯥꯏꯒꯤ ꯁꯤꯒꯤ ꯁ꯭ꯃꯣꯂꯦꯁ ꯅꯝ ꯍꯥꯏꯅ ꯊꯣꯔꯛꯏꯁꯦ, ꯁ꯭ꯃꯣꯂꯦꯁ ꯅꯝ ꯍꯥꯏꯅ ꯊꯣꯔꯛꯄ ꯄꯥꯝꯗꯦ ꯀꯣ꯫ ꯑꯩꯈꯣꯏꯅ ꯄꯥꯝꯕꯗꯤ ꯍꯥꯏꯔꯤꯕꯁꯤ ꯁ꯭ꯃꯣꯂꯦꯁ ꯅꯝ ꯍꯥꯏꯅ ꯊꯣꯔꯛꯄꯒꯤ ꯃꯍꯨꯠꯇ ꯃꯥꯒꯤ ꯅꯝꯕꯔ ꯃꯁꯤꯡꯗꯣ 50 ꯊꯣꯔꯛꯄ ꯄꯥꯝꯃꯦꯕ꯫ ꯌꯥꯏꯀꯣ? ꯑꯗꯣ 50 ꯊꯣꯔꯛꯄ ꯄꯥꯝꯕꯁꯦ ꯍꯧꯖꯤꯛ ꯁꯨꯃꯥꯏꯅ ꯑꯃꯨꯛ ꯌꯦꯡꯁꯤ꯫ ꯍꯟꯗꯛꯇꯤ ꯆꯨꯝꯅ ꯊꯣꯔꯛꯑꯕ꯭ꯔꯥ ꯌꯦꯡꯉꯨ꯫ Smallest number among three given numbers is 50. ꯀꯃꯥꯏꯅ ꯏꯈꯤꯕ? ꯉꯁꯥꯏꯒꯤꯁꯤꯗ ꯑꯩꯈꯣꯏꯅ ꯄ꯭ꯔꯤꯟ ꯐꯪꯁꯟꯁꯤꯒꯤ ꯃꯅꯨꯡꯁꯤꯗ ꯀꯣ, the smallest number among three given numbers is ꯍꯥꯏꯅ ꯁꯤꯗ ꯏꯔꯛꯏꯕ ꯁ꯭ꯇꯦꯠꯃꯦꯟ ꯍꯥꯏꯗꯤ ꯁ꯭ꯇ꯭ꯔꯤꯡꯁꯦ, ꯁꯤꯅ ꯗꯕꯜ ꯀꯣꯠꯀꯤ ꯃꯅꯨꯡꯗ ꯂꯩꯍꯟꯕ, ꯀꯃꯥ ꯄꯤꯔꯒ ꯁ꯭ꯃꯣꯂꯦꯁ ꯅꯝ ꯍꯥꯏꯁꯦ ꯁꯤꯁꯤꯅ ꯑꯩꯒꯤ ꯚꯦꯔꯤꯑꯦꯕꯜ ꯀꯣ, ꯉꯁꯥꯏ ꯁꯤꯒꯤ ꯚꯦꯔꯤꯑꯦꯕꯜ ꯃꯃꯤꯡꯗꯨꯅꯤ꯫ ꯌꯥꯏꯀꯣ? ꯑꯗꯣ ꯁꯤꯗ ꯀꯃꯥꯁꯦ, ꯀꯃꯥ ꯂꯧꯊꯣꯛꯑ ꯌꯦꯡꯉꯨ꯫ ꯀꯃꯥ ꯂꯧꯊꯣꯛꯑꯀꯥꯟꯗ ꯑꯦꯔꯔ ꯂꯩ ꯀꯣ, ꯀꯃꯥ ꯂꯧꯊꯣꯛꯑꯀꯥꯟꯗ ꯑꯩꯈꯣꯏ ꯑꯦꯔꯔ ꯐꯪꯉꯦ꯫ ꯁꯤꯗ ꯂꯥꯛꯏꯁꯤꯅ ꯑꯩꯈꯣꯏꯅ ꯑꯦꯔꯔ ꯀꯧꯏꯀꯣ꯫ ꯁꯤꯒꯤ ꯑꯦꯔꯔꯁꯦ ꯑꯩꯈꯣꯏ ꯀꯃꯥꯏꯅ ꯆꯨꯝꯊꯣꯛꯀꯗꯒꯦ ꯍꯥꯏꯕꯗꯣ, ꯑꯗꯨꯁꯨ ꯑꯩꯈꯣꯏ ꯇꯞꯅ ꯇꯞꯅ ꯇꯝꯃꯛꯁꯤ ꯃꯇꯝꯒꯤ ꯃꯇꯨꯡ ꯏꯟꯅꯀꯣ꯫ ꯍꯧꯖꯤꯛꯀꯤ ꯑꯣꯏꯅꯗꯤ ꯁꯤꯗ ꯏꯔꯤꯕ ꯁ꯭ꯇ꯭ꯔꯤꯡꯁꯤꯒ ꯅꯪꯒꯤ ꯚꯦꯔꯤꯑꯦꯕꯜꯁꯤꯒ ꯀꯟꯀꯦꯇꯤꯅꯦꯁꯟ ꯇꯧꯕ, ꯍꯥꯏꯗꯤ ꯄꯨꯟꯁꯤꯟꯕ ꯅꯠꯇ꯭ꯔꯒ ꯁꯝꯖꯤꯟꯅꯍꯟꯒꯦ ꯍꯥꯏꯔꯒꯗꯤ, ꯁ꯭ꯇ꯭ꯔꯤꯡꯒꯤ ꯑꯔꯣꯏꯕꯁꯦ ꯁꯤꯗ ꯀꯃꯥ ꯑꯃ ꯀꯣꯠꯂꯣ, ꯍꯥꯏꯗꯤ ꯗꯕꯜ ꯀꯣꯠꯀꯤ ꯑꯔꯣꯏꯕꯁꯤꯗ ꯀꯃꯥ ꯑꯃ ꯀꯣꯠꯄꯤꯔꯣ, ꯑꯗꯨꯒ ꯅꯪꯒꯤ ꯚꯦꯔꯤꯑꯦꯕꯜꯁꯤ ꯏꯔꯣ꯫ ꯑꯗꯨ ꯃꯇꯝꯗ ꯅꯪꯅ ꯊꯣꯛꯍꯟꯅꯤꯡꯉꯤꯕ, ꯁꯣ ꯇꯧꯅꯤꯡꯉꯤꯕ, ꯗꯤꯁꯄ꯭ꯂꯦ ꯇꯧꯅꯤꯡꯉꯤꯕ ꯀꯣ, ꯚꯦꯔꯤꯑꯦꯕꯜꯒꯤ ꯚꯦꯂꯨꯗꯣ ꯁꯣ ꯇꯧꯔꯛꯑꯅꯤ꯫ ꯌꯥꯔꯦꯀꯣ? ꯁꯤꯅ ꯁꯣ ꯇꯧꯕꯒꯤꯅꯤ꯫ ꯑꯗꯨꯒ ꯃꯊꯛꯇ ꯁꯤꯅ ꯑꯩꯅ ꯅꯣꯏꯗ ꯈꯪꯍꯟꯅꯤꯡꯉꯤꯁꯦ, ꯚꯦꯔꯤꯑꯦꯕꯜ ꯑꯃꯗ ꯃꯥꯒꯤ ꯚꯦꯂꯨ ꯑꯃ ꯁ꯭ꯇꯣꯔ ꯇꯧꯕꯗꯨꯅꯤ꯫ ꯌꯥꯔꯦꯀꯣ? ꯑꯗꯨꯗꯤ ꯍꯧꯖꯤꯛ ꯑꯩꯈꯣꯏꯒꯤ ꯁꯤꯒꯤ ꯀꯣꯏꯁꯟꯁꯤꯒꯤ ꯌꯦꯡꯉꯁꯤ꯫ ꯁꯤꯗ ꯑꯃꯨꯛ ꯌꯦꯡꯉꯁꯤ꯫ ꯑꯩꯈꯣꯏꯅ ꯏꯒꯗꯧꯔꯤꯁꯦ ꯀꯩꯅꯣ? ꯑꯃꯪ ꯊ꯭ꯔꯤ ꯒꯤꯚꯟ ꯅꯝꯕꯔꯁ, ꯑꯄꯤꯕ ꯅꯝꯕꯔ ꯑꯍꯨꯝꯒꯤ ꯃꯅꯨꯡꯗ ꯍꯥꯏꯕꯅꯦꯕ꯫ ꯑꯄꯤꯕ ꯅꯝꯕꯔ ꯀꯣ, ꯑꯄꯤꯕ ꯅꯝꯕꯔ ꯑꯣꯏꯔꯗꯤ ꯑꯦꯅꯤ ꯅꯝꯕꯔ ꯑꯃ ꯄꯤꯔꯛꯄ ꯌꯥꯗꯣꯏꯅꯤ꯫ ꯑꯗꯨ ꯁꯤꯗ ꯚꯦꯔꯤꯑꯦꯕꯜ ꯑꯃ ꯗꯤꯐꯥꯏꯟ ꯇꯧꯁꯤ, a ꯍꯥꯏꯕ ꯚꯦꯔꯤꯑꯦꯕꯜ ꯑꯃ, ꯌꯥꯏꯀꯣ? a ꯍꯥꯏꯕ ꯚꯦꯔꯤꯑꯦꯕꯜ ꯑꯃ ꯑꯩ ꯗꯤꯐꯥꯏꯟ ꯇꯧꯔꯦ꯫ aꯒꯤ ꯚꯦꯂꯨꯁꯦ ꯑꯩꯅ 7 ꯍꯥꯏꯅ ꯄꯤꯕ ꯌꯥꯏ, 8 ꯍꯥꯏꯅ ꯄꯤꯕ ꯌꯥꯏ, 9 ꯍꯥꯏꯅ ꯄꯤꯕ ꯌꯥꯏ ꯀꯣ꯫ ꯑꯗꯨꯕꯨ ꯑꯦꯒꯤ ꯚꯦꯂꯨꯁꯦ ꯀꯩꯅꯣꯗꯒꯤ ꯂꯧꯔꯁꯤ, ꯁ꯭ꯀ꯭ꯔꯤꯟꯗꯒꯤ, ꯌꯥꯏꯀꯣ? ꯌꯦꯡꯁꯤ, ꯑꯩꯈꯣꯏꯅ ꯏꯟꯄꯨꯠ ꯍꯥꯏꯕ ꯐꯪꯁꯟ ꯑꯃꯁꯨ ꯂꯩ꯫ ꯍꯥꯏꯔꯤꯕ ꯏꯟꯄꯨꯠ ꯍꯥꯏꯔꯤꯕ ꯐꯪꯁꯟꯁꯦ ꯁꯤꯖꯤꯟꯅꯔꯒ ꯀꯣ, "Enter the first, FIRST, first number" ꯍꯥꯏꯔꯒꯦ꯫ "Enter the first number" ꯀꯣ꯫ ꯌꯦꯡꯁꯤꯀꯣ, ꯀꯔꯤ ꯊꯣꯛꯂꯛꯄ ꯌꯦꯡꯁꯤꯀꯣ, ꯔꯟ ꯇꯧꯁꯤꯀꯣ꯫ ꯀꯔꯤ ꯊꯣꯛꯂꯛꯄ ꯌꯦꯡꯉꯨ꯫ "Enter the first number" ꯊꯣꯛꯂꯛꯄ꯭ꯔꯣ? ꯐꯥꯔꯁꯇ ꯊꯣꯛꯂꯛꯑꯦꯀꯣ꯫ ꯁꯤꯗ ꯑꯩꯅ ꯅꯝꯕꯔꯁꯦ 7 ꯅꯠꯇ꯭ꯔꯒ ꯑꯩꯅ 9 ꯍꯥꯏꯅ ꯄꯤꯔꯦꯕ꯫ ꯑꯗꯨꯒ ꯑꯦꯟꯇꯔ ꯇꯧꯕ ꯃꯇꯝꯗ ꯀꯔꯤ ꯂꯥꯛꯑꯦ? ꯁ꯭ꯃꯣꯂꯦꯁ ꯑꯃ ꯉꯁꯥꯏꯒꯤ ꯁꯤ ꯂꯥꯛꯈ꯭ꯔꯦ ꯀꯣ꯫ ꯑꯗꯨ ꯁꯤꯗ ꯄꯤꯔꯤꯕ 9ꯁꯦ ꯀꯗꯥꯏꯗ ꯆꯠꯈꯤꯒꯦ ꯍꯥꯏꯔꯀꯥꯟꯗ ꯑꯦꯗ ꯁ꯭ꯇꯣꯔ ꯇꯧꯋꯦꯕ꯫ ꯑꯦꯗ ꯁ꯭ꯇꯣꯔ ꯇꯧꯕ ꯇꯧꯗꯕꯗꯣ ꯑꯃꯨꯛꯀ ꯌꯦꯡꯁꯤ꯫ ꯁꯤꯒꯤ ꯁ꯭ꯃꯣꯂꯦꯁ ꯅꯝꯕꯔꯁꯦ ꯑꯩ 50 ꯍꯥꯏꯅ ꯄꯤꯔꯤꯁꯦ, ꯁꯤ ꯑꯦ ꯍꯥꯏꯅ ꯄꯤꯁꯤꯟꯒꯦꯕ꯫ ꯑꯦꯁꯦ ꯏꯀ꯭ꯋꯦꯜ ꯇꯨ ꯁ꯭ꯃꯣꯂꯦꯁ ꯅꯝ, ꯍꯥꯏꯕꯗꯤ ꯃꯤꯟꯁ ꯑꯦꯒꯤꯗ ꯐꯪꯉꯛꯏꯕ ꯚꯦꯂꯨꯗꯣ ꯑꯩꯅ ꯁ꯭ꯃꯣꯂꯦꯁ ꯅꯝ ꯍꯥꯏꯔꯤꯕ ꯚꯦꯔꯤꯑꯦꯕꯜꯁꯦ ꯁꯤꯗ ꯍꯥꯞꯆꯤꯟꯈꯔꯦꯕ ꯀꯣ꯫ ꯑꯗꯨꯗꯤ ꯍꯧꯖꯤꯛ ꯔꯟ ꯑꯃꯨꯛ ꯇꯧꯁꯤ ꯌꯦꯡꯉꯨ꯫ "Enter the first number" ꯍꯥꯏꯔꯦ꯫ ꯑꯩꯅ ꯐꯥꯔꯁ ꯅꯝꯕꯔꯁꯦ 9000ꯁꯦ ꯄꯤꯔꯦꯕꯀꯣ꯫ ꯑꯗꯨꯒ ꯀꯤꯕꯣꯔꯗꯇꯒꯤ ꯑꯩꯅ ꯑꯦꯟꯇꯔ ꯇꯧꯔꯦ꯫ ꯌꯦꯡꯉꯨ, ꯀꯔꯤ ꯂꯥꯛꯑꯦ ꯁꯤꯗ? "The smallest number among three given number is 9000" ꯍꯥꯏꯔꯦ ꯀꯣ꯫ ꯄꯥꯏꯊꯟ ꯀꯣꯗ ꯑꯩꯈꯣꯏ ꯏꯕ ꯍꯧꯔꯛꯏꯅꯤꯀꯣ ꯑꯉꯥꯡꯁꯦ꯫ ꯀ꯭ꯂꯥꯁꯇꯗꯤ ꯑꯩꯈꯣꯏ ꯄ꯭ꯔꯦꯛꯇꯤꯀꯦꯜꯗꯣ ꯐꯖꯅ ꯇꯧꯕ ꯉꯝꯗꯕꯅꯤꯅ ꯁꯤꯒꯤ ꯚꯤꯗꯤꯑꯣꯁꯤ ꯌꯦꯡꯉꯒ ꯑꯩꯈꯣꯏ ꯀ꯭ꯂꯥꯁꯇ ꯑꯗꯨꯝ ꯀꯣꯏꯁꯟ ꯑꯦꯔꯥꯏꯁ ꯇꯧ ꯍꯥꯏꯕꯗꯣ ꯑꯩꯅꯀꯣ꯫ ꯁꯤ ꯂꯩꯔꯦ꯫ ꯑꯗꯨꯗꯤ ꯍꯧꯖꯤꯛ ꯁꯤꯗ ꯑꯩꯅ ꯑꯃꯨꯛꯀ ꯑꯃꯨꯛ ꯍꯜꯂꯒ ꯔꯟ ꯇꯧꯁꯤ ꯀꯣ꯫ "Enter the first number" ꯍꯥꯏꯕꯁꯤꯗ ꯑꯩꯅ ABCD ꯃꯌꯥꯝ ꯄꯤꯁꯤꯜꯂꯨꯔꯦꯕ꯫ ꯑꯦꯟꯇꯔ ꯇꯧꯔꯦ꯫ ꯀꯔꯤ ꯂꯥꯛꯑꯦ? ꯁ꯭ꯃꯣꯂꯦꯁ ꯅꯝꯕꯔꯗꯣ ꯀꯔꯤ ꯂꯥꯛꯄ? SFS ꯍꯥꯏꯅ ꯇꯧꯔꯒ ꯂꯥꯛꯑꯦ꯫ ꯑꯗꯨ ꯁꯤꯗ ꯑꯩꯅ ꯑꯃꯨꯛ ꯉꯁꯥꯏꯒꯤ ꯑꯩꯈꯣꯏꯒꯤ ꯄ꯭ꯂꯁ, ꯁꯣꯔꯤ, ꯄ꯭ꯂꯁ ꯀꯣ, 2 ꯍꯥꯏꯅ ꯍꯥꯞꯆꯤꯜꯂꯦꯕꯀꯣ꯫ ꯔꯟ ꯇꯧꯔ ꯌꯦꯡꯁꯤ꯫ ꯑꯩꯅ AD ꯍꯥꯏꯅ ꯏꯔꯦ, ꯑꯦꯟꯇꯔ ꯇꯧꯔꯀꯥꯟꯗ ꯑꯦꯔꯔ ꯂꯥꯛꯄ꯭ꯔꯥ? ꯂꯥꯛꯑꯦꯀꯣ꯫ ꯀꯔꯤꯒꯤꯅꯣ? ꯁꯤꯗ ꯂꯥꯛꯏꯕ ꯑꯦꯒꯤ ꯂꯥꯛꯏꯕ ꯚꯦꯂꯨꯁꯦ ꯑꯩꯈꯣꯏꯅ ꯄꯥꯝꯕꯗꯤ ꯅꯝꯕꯔ ꯑꯣꯏꯅ ꯄꯥꯝꯕꯅꯦꯕ ꯀꯣ, ꯅꯝꯕꯔ ꯑꯣꯏꯅ, ꯃꯁꯤꯡ ꯑꯣꯏꯅ ꯄꯥꯝꯕꯅꯤ꯫ ꯑꯗꯨꯕꯨ ABCD ꯍꯥꯏꯗꯤ ꯑꯦꯅꯤ ꯑꯜꯐꯥꯕꯦꯠ ꯑꯃ ꯄꯤꯔꯛꯑꯒꯗꯤ ꯄ꯭ꯂꯁ ꯃꯥꯏꯅꯁ ꯇꯧꯕ ꯑꯝꯇ ꯌꯥꯔꯣꯏ, ꯍꯥꯏꯗꯤ ꯃꯦꯊꯃꯦꯇꯤꯛꯀꯤ ꯂꯩꯔꯤꯕ ꯑꯣꯄꯔꯦꯁꯟꯁꯤꯡꯁꯦ ꯇꯧꯕ ꯌꯥꯔꯣꯏꯕ꯫ ꯑꯗꯨꯒꯤꯅꯤꯀꯣ꯫ ꯑꯗꯨꯅ ꯑꯩꯈꯣꯏꯅ ꯁꯤꯗ ꯍꯥꯏꯗꯣꯏꯁꯦ, ꯅꯪꯅ ꯑꯦꯟꯇꯔ ꯇꯧꯔꯛꯀꯗꯧꯔꯤꯕ, ꯌꯨꯖꯔꯅ ꯏꯟꯄꯨꯠ ꯇꯧꯔꯛꯀꯗꯧꯔꯤꯕ ꯀꯩꯅꯣꯁꯦ, ꯚꯦꯂꯨꯗꯣ ꯑꯣꯟꯂꯤ ꯀꯣ, ꯅꯝꯕꯔ ꯑꯣꯏꯍꯜꯂꯣ ꯍꯥꯏꯕ, ꯅ꯭ꯌꯨꯃꯔꯤꯛ ꯑꯣꯏꯍꯜꯂꯣ ꯍꯥꯏꯕ꯫ ꯀꯩꯅꯣ ꯑꯣꯏꯕ ꯌꯥꯏ, ꯗꯦꯁꯤꯃꯦꯜ ꯑꯣꯏꯕ ꯌꯥꯏ, ꯅꯠꯇ꯭ꯔꯒ ꯏꯟꯇꯤꯖꯔ ꯑꯣꯏꯕ ꯌꯥꯏ ꯀꯣ꯫ ꯗꯦꯁꯤꯃꯦꯜꯁꯨ ꯆꯦꯛ ꯇꯧꯕ ꯌꯥꯍꯟꯒꯦ ꯍꯥꯏꯔꯒꯗꯤ ꯑꯩꯈꯣꯏꯅ ꯁꯤꯗ ꯗꯥꯇꯥ ꯇꯥꯏꯞ ꯑꯃ ꯍꯥꯞꯀꯅꯤ꯫ ꯍꯥꯏꯔꯤꯕ ꯗꯥꯇꯥ ꯇꯥꯏꯞꯁꯤꯒꯤ ꯃꯥꯒꯤ ꯐꯪꯁꯟ ꯃꯃꯤꯡꯅ ꯑꯩꯈꯣꯏꯅ ꯐ꯭ꯂꯣꯠ ꯀꯧꯏꯀꯣ꯫ ꯐ꯭ꯂꯣꯠꯁꯦ ꯑꯩꯈꯣꯏꯅ ꯁꯤꯗ ꯍꯥꯞꯆꯤꯟꯕ, ꯑꯁꯤꯒꯤ ꯀ꯭ꯂꯥꯁꯇ ꯇꯧꯕꯗꯨꯅꯤꯀꯣ꯫ ꯐ꯭ꯂꯣꯠꯁꯦ ꯍꯥꯞꯆꯤꯜꯂꯒꯗꯤ ꯄꯤꯔꯛꯏꯕ ꯃꯁꯤꯡꯁꯦ ꯐ꯭ꯂꯣꯠ ꯑꯣꯏꯕ ꯑꯣꯏꯗꯕ ꯃꯥꯅ ꯆꯦꯛ ꯇꯧꯒꯅꯤ꯫ ꯍꯥꯏꯗꯤ ꯐ꯭ꯂꯣꯠ ꯍꯥꯏꯔꯒꯗꯤ 2.0, ꯍꯥꯏꯗꯤ ꯗꯦꯁꯤꯃꯦꯜ ꯅꯝꯕꯔꯁꯤꯡꯗꯣ ꯌꯥꯏꯀꯣ꯫ ꯔꯟ ꯇꯧꯔ ꯌꯦꯡꯁꯤ꯫ ꯔꯟ ꯇꯧꯔꯦꯀꯣ꯫ ꯁꯤꯗ ꯑꯩꯅ ꯁ꯭ꯋꯥꯏꯗ ꯑꯣꯏꯅ HY ꯏꯔꯦꯕ꯫ HY ꯏꯔꯒ ꯑꯦꯟꯇꯔ ꯇꯧꯕ ꯃꯇꯝꯗ ꯀꯔꯤ ꯂꯥꯛꯄ ꯌꯦꯡꯉꯨ? ꯑꯦꯔꯔ ꯄꯤꯔꯛꯄ꯭ꯔꯥ? ꯀꯔꯤꯒꯤꯅꯣ ꯑꯦꯔꯔ ꯄꯤꯔꯛꯏꯁꯦ? HY ꯍꯥꯏꯁꯦ ꯃꯥꯒꯤ ꯐ꯭ꯂꯣꯠ ꯅꯠꯇꯦꯕ, ꯗꯥꯇꯥ ꯇꯥꯏꯞ, HYꯁꯦ ꯗꯥꯇꯥ ꯇꯥꯏꯞꯀꯤ ꯃꯥꯒꯤ ꯐ꯭ꯂꯣꯠ ꯅꯠꯇꯦ, ꯑꯗꯨꯒꯤꯅꯦꯕꯀꯣ꯫ ꯑꯗꯨꯅꯅꯦ꯫ ꯑꯗꯣ ꯍꯧꯖꯤꯛ ꯑꯃꯨꯛ ꯔꯟ ꯑꯃꯨꯛ ꯇꯧꯁꯦ ꯀꯣ꯫ ꯔꯟ ꯇꯧꯔꯒ ꯁꯤꯗ ꯑꯩꯅ ꯅꯝꯕꯔ 8009 ꯍꯥꯏꯅ ꯄꯤꯔꯦꯕ꯫ ꯑꯦꯟꯇꯔ ꯇꯧꯔꯣ꯫ ꯁꯤꯗꯗꯤ ꯀꯔꯤ ꯂꯥꯛꯑꯦ ꯌꯦꯡꯉꯨ, 8009 ꯀꯣ꯫ Smallest number among three given number is 8012.0. Dot 0 ꯍꯥꯏꯅ ꯂꯥꯛꯏꯁꯦ ꯀꯩꯒꯤꯅꯣ? ꯐ꯭ꯂꯣꯠ ꯑꯣꯏꯕꯩꯅꯤꯀꯣ, ꯐ꯭ꯂꯣꯇꯤꯡ ꯅꯝꯕꯔ ꯑꯣꯏꯕꯒꯤ꯫ ꯑꯩꯅ ꯐ꯭ꯂꯣꯇꯤꯡ ꯅꯝꯕꯔ ꯑꯣꯏꯍꯜꯂꯒꯦ, ꯏꯟꯇꯤꯖꯔ ꯈꯛꯇꯪ ꯑꯣꯏꯍꯟꯒꯦ ꯍꯥꯏꯔꯒꯅ ꯁꯤꯒꯤ ꯐ꯭ꯂꯣꯠ ꯏꯁꯤ ꯖꯒꯥꯗ ꯏꯟꯠ ꯍꯥꯞꯄꯤꯌꯨꯀꯣ꯫ ꯑꯃꯨꯛꯀ ꯌꯦꯡꯁꯤ, ꯏꯟꯠ ꯄꯤꯔꯒ, ꯏꯟꯠ ꯄꯤꯔꯦ ꯀꯣ꯫ ꯑꯗꯣ ꯍꯟꯗꯛꯅ ꯑꯩ 7900 ꯍꯥꯞꯀꯦꯕ ꯅꯝꯕꯔꯁꯦꯀꯣ꯫ ꯂꯥꯛꯑꯕ꯭ꯔꯥ? Number is 7900. ꯁꯤꯗ ꯑꯩꯈꯣꯏꯅ ꯇꯧꯔꯤꯁꯦ ꯀꯩꯅꯣ? ꯏꯟꯄꯨꯠ ꯍꯥꯏꯔꯤꯕ ꯐꯪꯁꯟꯁꯦ, ꯏꯟꯄꯨꯠ ꯍꯥꯏꯔꯤꯕ ꯐꯪꯁꯟꯁꯤꯅ ꯀꯩꯅꯣ ꯇꯧꯔꯒ, ꯁꯤꯗꯒꯤ ꯑꯩꯈꯣꯏꯅ ꯁ꯭ꯀ꯭ꯔꯤꯟꯗꯒꯤ ꯌꯨꯖꯔꯅ ꯄꯤꯔꯛꯏꯕ ꯚꯦꯂꯨꯗꯣ ꯉꯁꯥꯏꯒꯤ ꯑꯦꯁꯤꯗ, Aꯁꯤꯗ ꯑꯦꯁꯥꯏꯟ ꯇꯧꯁꯤꯜꯂꯦꯕ꯫ ꯌꯥꯔꯅꯤꯀꯣ? ꯏꯟꯄꯨꯠ ꯍꯥꯏꯔꯤꯕ ꯐꯪꯁꯟꯁꯤꯅ ꯁ꯭ꯀ꯭ꯔꯤꯟꯗꯒꯤ ꯑꯩꯈꯣꯏꯅ ꯌꯨꯖꯔꯅ ꯄꯤꯁꯤꯜꯂꯛꯏꯕ ꯚꯦꯂꯨꯗꯣ Aꯗ ꯑꯦꯁꯥꯏꯟ ꯇꯧꯁꯤꯜꯂꯤ꯫ Aꯗ ꯑꯦꯁꯥꯏꯟ ꯇꯧꯗ꯭ꯔꯤꯉꯩ ꯃꯃꯥꯡꯗ int, intꯁꯦ ꯁꯤꯅ ꯄꯤꯔꯛꯏꯕ ꯅꯝꯕꯔꯁꯦ ꯏꯟꯇꯤꯖꯔ ꯈꯛꯇꯪ ꯑꯣꯏꯕ꯭ꯔꯥ ꯍꯥꯏꯅ ꯆꯦꯛ ꯇꯧꯋꯦꯕ꯫ ꯀꯩꯒꯨꯝꯕ ꯏꯟꯇꯤꯖꯔ ꯑꯣꯏꯔꯝꯗ꯭ꯔꯒꯗꯤ ꯉꯁꯥꯏꯒꯤ ꯑꯦꯔꯔꯗꯣ ꯃꯉꯣꯟꯗ ꯐꯪꯒꯅꯦꯕꯀꯣ꯫ ꯑꯦꯔꯔꯗꯣ ꯐꯪꯒꯅꯤ꯫ ꯑꯦꯔꯔꯗꯣ ꯐꯪꯉꯗꯤ ꯅꯪꯒꯤ ꯄ꯭ꯔꯣꯒ꯭ꯔꯥꯝꯗꯣ ꯑꯦꯛꯖꯤꯀ꯭ꯌꯨꯠ ꯇꯧꯕ ꯌꯥꯔꯔꯣꯏꯕ ꯀꯣ꯫ ꯅꯪꯅ ꯁꯤꯗ ꯔꯟ ꯍꯥꯏꯔꯀꯥꯟꯗ ꯇꯧꯔꯤꯁꯦ, ꯐꯥꯔꯁꯇ ꯁꯤꯒꯤ ꯁ꯭ꯇꯦꯠꯃꯦꯟ, ꯑꯍꯥꯟꯕ ꯁ꯭ꯇꯦꯠꯃꯦꯟꯁꯤꯅꯦꯕ ꯔꯟ ꯇꯧꯔꯤꯁꯦ꯫ ꯃꯊꯛꯀꯤ ꯁ꯭ꯇꯦꯠꯃꯦꯟꯁꯤꯗꯤ ꯑꯩꯈꯣꯏꯅ ꯀꯃꯦꯟ ꯍꯥꯏꯔ ꯈꯪꯅꯩ꯫ ꯍꯥꯁꯅ ꯍꯧꯔꯒ ꯏꯔꯤꯁꯦ ꯄꯥꯏꯊꯟꯒꯤ ꯀꯃꯦꯟꯅꯤ꯫ ꯀꯃꯦꯟ ꯁꯦꯛꯁꯟꯗ ꯑꯩꯈꯣꯏꯅ ꯊꯝꯃꯤꯁꯦ ꯀꯩ ꯀꯩꯅꯣ ꯍꯥꯏꯔꯒꯗꯤ, ꯑꯩꯅ ꯏꯒꯗꯧꯔꯤꯁꯦ ꯀꯔꯤꯅꯣ ꯍꯥꯏꯕꯗꯨꯅꯦ ꯃꯥꯅ ꯗꯤꯐꯥꯏꯟ ꯇꯧꯔꯤꯁꯦ꯫ ꯃꯈꯥꯗ ꯏꯔꯛꯏꯁꯦ ꯄꯥꯏꯊꯟ ꯄ꯭ꯔꯣꯒ꯭ꯔꯥꯃꯤꯡ, ꯑꯗꯨꯒ to find the smallest number among three given numbers ꯍꯥꯏꯕꯅꯦ꯫ ꯌꯥꯏꯀꯣ? ꯅꯦꯛꯁ ꯁꯤꯒꯤ ꯁ꯭ꯇꯦꯞꯇ ꯑꯩꯅ ꯏꯁꯤꯅ ꯀꯔꯤꯅꯣ, ꯁꯤꯁꯨ ꯑꯩꯈꯣꯏ ꯄꯤꯕ ꯌꯥꯏꯀꯣ꯫ ꯁꯤꯗ ꯀꯣ, ꯏꯟꯄꯨꯠ ꯍꯥꯏꯕ ꯌꯥꯏ, ꯅꯠꯇ꯭ꯔꯒ ꯑꯦꯟꯇꯔ ꯍꯥꯏꯕ ꯌꯥꯏ ꯀꯣ꯫ ꯁꯦ, ꯑꯗꯨꯝ ꯑꯃ ꯍꯦꯛꯇ ꯍꯥꯏꯁꯤ, ꯏꯟꯄꯨꯠ ꯀꯣ, ꯏꯟꯄꯨꯠ ꯀꯣ, ꯏꯟꯄꯨꯠ ꯊ꯭ꯔꯤ ꯅꯝꯕꯔꯁ ꯍꯥꯏꯔꯁꯤ꯫ ꯏꯟꯄꯨꯠ ꯊ꯭ꯔꯤ ꯅꯝꯕꯔꯁ ꯀꯣ, ꯏꯟꯄꯨꯠ ꯊ꯭ꯔꯤ ꯅꯝꯕꯔꯁ, ꯅꯝꯕꯔ ꯑꯍꯨꯝꯗ ꯏꯟꯄꯨꯠ ꯇꯧꯁꯤꯜꯂꯛꯄꯅꯦꯕ ꯁꯤꯗ꯫ ꯑꯗꯣ ꯁꯤ ꯏꯟꯄꯨꯠ ꯊ꯭ꯔꯤ ꯅꯝꯕꯔꯁꯤꯗꯤ ꯍꯣꯔꯦꯟ ꯑꯩꯅ ꯄ꯭ꯔꯣꯒ꯭ꯔꯥꯝꯁꯦ ꯔꯟ ꯇꯧꯕ ꯃꯇꯝꯗ, ꯑꯩꯒꯤ ꯄꯥꯏꯊꯟꯒꯤ ꯄ꯭ꯔꯣꯒ꯭ꯔꯥꯝꯁꯦ ꯔꯟ ꯇꯧꯕ ꯃꯇꯝꯗ ꯃꯁꯤ ꯌꯥꯎꯔꯣꯏ꯫ ꯀꯔꯤꯒꯤꯅꯣ ꯍꯥꯏꯔꯗꯤ ꯃꯥꯗꯤ ꯀꯩꯅꯣꯅꯦꯕ, ꯑꯩꯈꯣꯏꯒꯤ ꯀꯃꯦꯟ ꯁꯦꯛꯁꯟꯅꯤ ꯀꯣ꯫ ꯄꯥꯏꯊꯟꯅ ꯃꯥꯁꯦ ꯔꯤꯗ ꯇꯧꯕ ꯃꯇꯝꯗ ꯁꯤ ꯀꯥꯟꯊꯣꯛꯑ ꯆꯠꯀꯅꯦꯕ꯫ ꯃꯥꯅ ꯀꯗꯥꯏꯗꯒꯤ ꯍꯧꯒꯅꯤ ꯍꯥꯏ ꯀꯥꯟꯗ ꯁꯤꯒꯤ ꯁ꯭ꯇꯦꯠꯃꯦꯟꯁꯦ ꯁꯤꯗꯒꯤ ꯍꯧꯒꯅꯦꯕ, Aꯒꯤ ꯁꯤꯗꯒꯤꯀꯣ꯫ ꯑꯦꯟ ꯔꯟ ꯇꯧꯔꯒ ꯌꯦꯡꯁꯦ꯫ ꯔꯟ ꯇꯧꯔꯀꯥꯟꯗ ꯏꯟꯄꯨꯠ ꯗ ꯐꯥꯔꯁ ꯅꯝꯕꯔ ꯂꯥꯛꯑꯦ, ꯑꯩ 89 ꯍꯥꯏꯅ ꯄꯤꯔꯦ, ꯑꯦꯟꯇꯔ ꯇꯧꯔꯦ ꯀꯣ꯫ ꯁꯤꯗ ꯆꯨꯝꯅ ꯂꯥꯛꯑꯦ꯫ 92 ꯂꯥꯛꯏꯁꯦ ꯀꯩꯒꯤꯅꯣ? ꯁꯤꯗ 3 ꯑꯃ ꯄ꯭ꯂꯁ ꯇꯧꯕꯩꯅꯤꯀꯣ꯫ ꯑꯩꯅ ꯁꯤꯒꯤ 3ꯁꯦ ꯂꯧꯊꯣꯛꯈ꯭ꯔꯗꯤ ꯀꯣ, ꯑꯩꯅ 98 ꯇꯧꯕ ꯃꯇꯝꯗ 98 ꯑꯗꯨꯝ ꯊꯣꯛꯂꯛꯑꯅꯤ꯫ ꯌꯥꯏꯀꯣ? ꯁꯨꯃꯥꯏꯅ ꯇꯧꯔꯒ ꯑꯩꯈꯣꯏꯅ ꯑꯇꯣꯞꯄ ꯅꯝꯕꯔ, ꯅꯝꯕꯔ ꯑꯍꯨꯝꯒꯤ ꯌꯦꯡꯁꯤ ꯍꯥꯏꯕꯅꯤꯅ ꯀꯣ, ꯑꯩ ꯁꯤꯗ ꯀꯣꯄꯤ ꯇꯧꯔꯒ ꯁꯦꯝꯃꯛꯀꯦ꯫ ꯁꯤꯅ ꯚꯦꯔꯤꯑꯦꯕꯜꯁꯦ B ꯑꯣꯏꯍꯜꯂꯁꯤ, ꯁꯤꯅ ꯚꯦꯔꯤꯑꯦꯕꯜꯁꯦ C ꯑꯣꯏꯍꯜꯂꯁꯤ꯫ ꯌꯥꯔꯦꯀꯣ? ꯑꯗꯨꯒ ꯁꯤꯗ ꯐꯥꯔꯁ ꯅꯝꯕꯔ ꯍꯥꯏꯕꯁꯦ, ꯑꯁꯤ ꯑꯩ ꯁꯦꯀꯦꯟ ꯅꯝꯕꯔ ꯍꯥꯏꯔꯒꯦ, ꯑꯗꯨꯒ ꯁꯤꯅ ꯊꯥꯔꯠ ꯅꯝꯕꯔ ꯍꯥꯏꯔꯒꯦ꯫ ꯍꯟꯗꯛꯇꯤ ꯀꯃꯥꯏꯅ ꯇꯧꯗꯣꯏꯅꯣ ꯌꯦꯡꯁꯦ꯫ ꯑꯍꯥꯟꯕꯗ ꯅꯪꯒꯤ ꯄ꯭ꯔꯣꯒ꯭ꯔꯥꯝꯁꯦ ꯔꯟ ꯇꯧꯕ ꯃꯇꯝꯗ ꯁꯤꯒꯤ ꯁ꯭ꯇꯦꯠꯃꯦꯟꯁꯦ ꯍꯥꯟꯅ ꯀꯣ ꯑꯦꯛꯖꯤꯀ꯭ꯌꯨꯠ ꯇꯧꯒꯅꯤ꯫ ꯁꯤ ꯂꯣꯏꯔꯕ ꯃꯇꯨꯡꯗ ꯁꯤ ꯑꯃꯨꯛ ꯁꯦꯀꯦꯟ ꯅꯝꯕꯔ ꯑꯦꯟꯇꯔ ꯇꯧ ꯍꯥꯏꯔꯛꯀꯅꯤ꯫ ꯑꯗꯨꯒꯤ ꯃꯇꯨꯡꯗ ꯊꯥꯔꯠ ꯅꯝꯕꯔꯁꯦ ꯑꯦꯟꯇꯔ ꯇꯧ ꯍꯥꯏꯔꯛꯀꯅꯤ ꯀꯣ꯫ ꯑꯗꯣ ꯑꯩꯅ ꯁꯤꯗ ꯅꯪꯒꯤ ꯐꯥꯔꯁꯀ ꯁꯦꯀꯦꯟꯒ ꯊꯥꯔꯒꯁꯦ ꯄ꯭ꯂꯁ ꯁꯨꯝ ꯇꯧꯔ ꯊꯝꯖꯤꯜꯂꯝꯒꯦ, A plus B plus C ꯀꯣ꯫ ꯑꯗꯨꯗꯤ Aꯗ ꯄꯤꯔꯛꯇꯣꯏꯕ ꯅꯝꯕꯔꯗꯨꯅꯦ, Bꯗ ꯄꯤꯔꯛꯇꯣꯏꯕ ꯅꯝꯕꯔꯗꯨꯅꯦ, 3ꯗ ꯄꯤꯔꯛꯇꯣꯏꯕ ꯅꯝꯕꯔꯗꯨꯅꯦ ꯄꯨꯂꯞꯇꯣ ꯄ꯭ꯂꯁ ꯇꯧꯔꯒ ꯑꯩꯒꯤ ꯚꯦꯔꯤꯑꯦꯕꯜꯁꯤꯗ ꯁ꯭ꯇꯣꯔ ꯇꯧꯗꯣꯏꯅꯤ꯫ ꯁꯤꯒꯤ ꯚꯦꯔꯤꯑꯦꯕꯜꯁꯦ ꯁꯤꯗ ꯑꯃꯨꯛ ꯀꯩꯗꯧꯗꯧꯕ? ꯗꯤꯁꯄ꯭ꯂꯦ ꯇꯧꯒꯗꯧꯕꯀꯣ꯫ ꯑꯗꯣ ꯗꯤꯁꯄ꯭ꯂꯦ ꯇꯧꯕꯗꯣ ꯌꯦꯡꯉꯁꯤ꯫ ꯔꯟ ꯇꯧꯔꯦ ꯑꯩꯅ꯫ "Enter the first number" ꯍꯥꯏꯔꯦ꯫ ꯐꯥꯔꯁ ꯅꯝꯕꯔꯁꯦ 5 ꯑꯦꯟꯇꯔ ꯇꯧꯔꯦ꯫ "Enter the second number" ꯑꯃꯨꯛ ꯍꯥꯏꯔꯦ꯫ ꯁꯦꯀꯦꯟ ꯅꯝꯕꯔꯁꯤꯁꯨ ꯑꯩꯅ 5 ꯑꯃꯨꯛ ꯑꯦꯟꯇꯔ ꯇꯧꯔꯦ꯫ "Enter the third number" ꯑꯃꯨꯛ ꯍꯥꯏꯔꯦ, ꯁꯤꯁꯨ 5 ꯑꯦꯟꯇꯔ ꯇꯧꯔꯦ꯫ ꯔꯤꯖꯜ ꯀꯌꯥ ꯂꯥꯛꯑꯅꯤ? 5 plus 5 plus 5 equal to 15 ꯇꯥꯔꯅꯤ ꯅꯠꯇ꯭ꯔꯥ? ꯑꯦꯟꯇꯔ ꯇꯧꯕ ꯃꯇꯝꯗ ꯅꯝꯕꯔ ꯏꯁ ꯀꯌꯥ ꯇꯥꯔꯦ? 15 ꯁꯨꯃꯥꯏꯅ ꯂꯥꯛꯑꯦ꯫ ꯒ꯭ꯌꯥꯟ ꯇꯥꯏꯀꯣ? ꯁꯤꯒꯤ ꯏꯟꯄꯨꯠ ꯍꯥꯏꯔꯤꯕ ꯐꯪꯁꯟꯁꯦ, ꯏꯟꯄꯨꯠ ꯍꯥꯏꯔꯤꯕ ꯐꯪꯁꯟꯁꯤꯅ ꯇꯧꯔꯤꯁꯤ, ꯄꯤꯔꯛꯏꯕ ꯅꯝꯕꯔꯗꯣ ꯅꯪꯒꯤ ꯚꯦꯔꯤꯑꯦꯕꯜ Aꯁꯤꯗ, Bꯁꯤꯗ, Cꯁꯤꯗ ꯑꯦꯁꯥꯏꯟ ꯇꯧꯁꯤꯟꯕꯅꯦꯕ꯫ ꯏꯟꯄꯨꯠꯇ ꯐꯥꯔꯁ ꯅꯝꯕꯔ ꯁꯨꯃꯥꯏꯅ ꯏꯔꯤꯁꯦ ꯁ꯭ꯀ꯭ꯔꯤꯟꯗ ꯊꯣꯛꯍꯟꯕꯅꯤ ꯃꯥꯒꯤ ꯃꯊꯧꯁꯦꯀꯣ꯫ ꯑꯗꯨꯒ ꯄꯤꯁꯤꯜꯂꯛꯀꯗꯧꯔꯤꯕ ꯚꯦꯂꯨꯗꯣ Aꯗ ꯑꯦꯁꯥꯏꯟ ꯇꯧꯁꯤꯟꯈꯤꯕ, ꯍꯥꯞꯆꯤꯟꯈꯤꯕ꯫ ꯆꯞ ꯃꯥꯟꯅꯅ Bꯗ ꯑꯃꯨꯛ ꯍꯥꯞꯆꯤꯟꯈꯤꯕ, Cꯗ ꯑꯃꯨꯛ ꯍꯥꯞꯆꯤꯟꯈꯤꯕꯀꯣ꯫ ꯑꯗꯣ ꯍꯧꯖꯤꯛ ꯑꯩꯈꯣꯏꯒꯤ ꯄꯨꯊꯣꯛꯀꯗꯧꯔꯤꯁꯦ ꯑꯃꯪ ꯊ꯭ꯔꯤ ꯒꯤꯚꯟ ꯅꯝꯕꯔꯁ ꯀꯣ, ꯑꯄꯤꯕ ꯒꯤꯚꯟ ꯅꯝꯕꯔ ꯑꯍꯨꯝꯒꯤ ꯃꯅꯨꯡꯗ ꯅꯠꯇ꯭ꯔꯥ, ꯀꯔꯝꯕꯅ ꯈ꯭ꯋꯥꯏ ꯄꯤꯛꯄꯅꯣ ꯍꯥꯏꯕꯗꯣ ꯄꯨꯊꯣꯛꯅꯕꯒꯤ ꯄ꯭ꯔꯣꯒ꯭ꯔꯥꯝꯗ ꯏꯌꯨ ꯍꯥꯏꯕꯅꯤ꯫ ꯑꯩꯈꯣꯏ ꯅꯝꯕꯔ ꯑꯍꯨꯝꯁꯦ ꯍꯧꯖꯤꯛ ꯐꯪꯉꯦ ꯍꯥꯏꯔꯦꯀꯣ꯫ ꯅꯝꯕꯔ ꯑꯍꯨꯝꯁꯦ ꯐꯪꯉꯒꯗꯤ ꯃꯈꯥ ꯇꯥꯕꯁꯤꯗꯤ ꯑꯩꯈꯣꯏ ꯀꯣ ꯆꯦꯛ ꯇꯧꯕꯒꯤ ꯀꯣꯗꯇꯣ ꯏꯔꯁꯤ꯫ ꯌꯥꯏꯀꯣ? ꯑꯗꯣ ꯆꯦꯛ ꯇꯧꯕꯒꯤ ꯀꯣꯗꯁꯦ ꯏꯗ꯭ꯔꯤꯉꯩꯗ ꯑꯩꯅ ꯏꯗꯣꯏꯁꯦ ꯀꯔꯤꯅꯣ ꯍꯥꯏꯁꯦ ꯀꯃꯦꯟꯗ ꯄꯤꯔꯝꯕꯁꯨ ꯇꯝꯁꯤꯀꯣ꯫ "Check the smallest, LLEST, smallest number" ꯀꯣ, ꯀꯔꯝꯕ ꯅꯝꯕꯔꯅ ꯈ꯭ꯋꯥꯏꯗꯒꯤ ꯄꯤꯛꯄ ꯅꯝꯕꯔ ꯑꯣꯏꯕꯅꯣ ꯍꯥꯏꯕꯗꯣ ꯑꯩꯈꯣꯏ ꯁꯤꯗ ꯆꯦꯛ ꯇꯧꯔꯁꯦ꯫ ꯌꯥꯏꯀꯣ? ꯑꯗꯨ ꯐꯥꯔꯁꯇ ꯑꯩꯈꯣꯏ ꯁꯤꯗ A B C D ꯍꯥꯏꯅ ꯑꯩꯈꯣꯏ ꯄꯤꯔꯝꯃꯦ ꯀꯣ꯫ ꯄꯤꯔꯛꯏꯕ ꯅꯝꯕꯔꯁꯦ ꯑꯩ ꯁꯤꯗ ꯏꯐ ꯀꯣ, ꯏꯐ ꯍꯥꯏꯁꯦ ꯄꯥꯏꯊꯟꯒꯤ ꯀꯤꯋꯥꯔꯗꯁꯅꯤ, ꯏꯁꯄꯤꯁꯦꯜ ꯑꯣꯏꯕ ꯑꯩꯈꯣꯏꯒꯤ ꯔꯤꯖꯥꯔꯚ ꯋꯥꯔꯗꯁꯅꯤ ꯍꯥꯏꯀꯣ꯫ ꯑꯦꯅꯦ ꯕꯤꯅꯦ ꯁꯤꯅꯦ, ꯅꯝꯕꯔ ꯑꯍꯨꯝ ꯂꯩꯕꯁꯦ ꯑꯩꯈꯣꯏ ꯀꯔꯝꯕꯅ ꯆꯥꯎꯕ ꯈꯪꯗꯦꯕ, ꯄ꯭ꯔꯣꯒ꯭ꯔꯥꯝꯅ ꯈꯪꯗꯦ ꯀꯣ꯫ ꯑꯗꯨ ꯆꯦꯛ ꯇꯧꯔꯒꯗꯤ ꯈꯪꯗꯣꯏꯅꯤ꯫ ꯐꯥꯔꯁꯇ ꯑꯩꯈꯣꯏ ꯑꯦꯁꯦ ꯂꯧꯔꯦ, ꯑꯦꯁꯦ less than or equal to B ꯑꯣꯏꯕ꯭ꯔꯥ ꯌꯦꯡꯉꯣ ꯍꯥꯏꯕ ꯀꯣ꯫ ꯑꯦꯟꯗ ꯑꯦꯁꯦ ꯑꯃꯨꯛꯁꯨ less than or equal to C ꯑꯣꯏꯕ꯭ꯔꯥ ꯌꯦꯡꯉꯣ ꯍꯥꯏꯕ꯫ ꯑꯦꯁꯤꯅ ꯕꯤꯗꯒꯤꯁꯨ ꯄꯤꯛꯄ, ꯁꯤꯗꯒꯤꯁꯨ ꯄꯤꯛꯄ ꯑꯣꯏꯔꯒꯗꯤ ꯀꯣ, ꯁꯤꯗ ꯄꯤꯗꯣꯏꯁꯦ ꯀꯣ, ꯁ꯭ꯃꯣꯂꯦꯁ ꯅꯝꯕꯔ, ꯉꯁꯥꯏꯒꯤ ꯁꯤꯒꯤ ꯚꯦꯔꯤꯌꯦꯕꯜꯁꯦ, ꯁꯤꯒꯤ ꯚꯦꯔꯤꯌꯦꯕꯜꯁꯤꯗ ꯑꯩꯈꯣꯏ ꯄꯤꯔꯁꯦ ꯏꯀ꯭ꯋꯦꯜ ꯇꯨ ꯑꯦ ꯍꯥꯏꯅ꯫ ꯍꯥꯏꯗꯤ ꯑꯦꯁꯤꯅ ꯈ꯭ꯋꯥꯏꯗꯒꯤ ꯄꯤꯛꯄ ꯅꯝꯕꯔ ꯑꯣꯏꯔꯝꯃꯒꯗꯤ, ꯍꯥꯏꯕꯗꯤ ꯃꯤꯟꯁ ꯁꯤꯒꯤ ꯀꯟꯗꯤꯁꯟꯁꯤ ꯆꯨꯝꯃꯒꯗꯤ ꯀꯣ, ꯑꯦꯁꯤꯅ ꯁ꯭ꯃꯣꯂꯦꯁ ꯅꯝꯕꯔꯅꯦꯅ ꯄꯤꯈ꯭ꯔꯁꯦ꯫ ꯌꯥꯏꯀꯣ? ꯃꯊꯪꯗ ꯑꯃꯨꯛ ꯌꯦꯡꯁꯦ ꯀꯣ꯫ ꯁꯤꯒꯤꯁꯦ ꯑꯩꯈꯣꯏꯅ ꯏꯟꯗꯦꯟꯇꯦꯁꯟ, ꯃꯥꯒꯤ ꯁ꯭ꯄꯦꯁꯀꯤ ꯃꯁꯤꯡꯗ ꯆꯠꯂꯦꯀꯣ꯫ ꯁꯤꯗ ꯑꯦꯜ ꯏꯐ ꯀꯣ, ꯑꯦꯜ ꯏꯐ ꯄꯤꯒꯅꯤ꯫ ꯑꯦꯜ ꯏꯐꯇ ꯑꯃꯨꯛ ꯌꯦꯡꯗꯣꯏꯁꯦ, ꯉꯁꯥꯏ ꯑꯦꯁꯦ ꯑꯩꯈꯣꯏꯅ ꯆꯦꯛ ꯇꯧꯈ꯭ꯔꯦ, ꯃꯊꯪꯗꯗꯤ ꯕꯤ ꯑꯃꯨꯛ ꯆꯦꯛ ꯇꯧꯁꯤ꯫ ꯕꯤꯁꯦ ꯀꯣ, less than or equal to A ꯀꯣ, ꯑꯦꯟ ꯁꯤ, ꯕꯤꯁꯦ ꯑꯃꯨꯛꯀ ꯑꯃꯨꯛ ꯍꯜꯂꯒ less than or equal to C꯫ ꯑꯗꯩ ꯉꯁꯥꯏ ꯑꯍꯥꯟꯕꯗ ꯑꯩꯈꯣꯏ ꯑꯦꯁꯦ ꯑꯄꯤꯛꯄ ꯅꯝꯕꯔ ꯑꯣꯏꯕ꯭ꯔꯥ ꯌꯦꯡꯉꯦ꯫ ꯄꯤꯔꯤꯕ ꯅꯝꯕꯔ ꯑꯍꯨꯝꯁꯤꯗ ꯑꯦꯁꯦ ꯁꯦꯀꯦꯟ ꯅꯝꯕꯔꯗ ꯑꯃꯨꯛ ꯄꯤꯛꯄ꯭ꯔꯥ ꯌꯦꯡꯉꯦ, ꯊꯥꯔꯗꯒꯤꯁꯨ ꯄꯤꯛꯄ꯭ꯔꯥ ꯌꯦꯡꯉꯦ, ꯄꯤꯛꯑꯒꯗꯤ ꯃꯥ ꯑꯣꯏꯗꯣꯏꯅꯤ ꯀꯣ꯫ ꯃꯊꯪꯗ ꯑꯃꯨꯛ ꯕꯤꯁꯦ ꯑꯃꯨꯛ ꯆꯦꯛ ꯇꯧꯔꯦ꯫ ꯕꯤꯁꯦ ꯑꯦꯗꯒꯤ ꯄꯤꯛꯄ꯭ꯔꯥ, ꯕꯤꯁꯦ ꯁꯤꯗꯒꯤ ꯄꯤꯛꯄ꯭ꯔꯥ ꯍꯥꯏꯅ꯫ ꯕꯤꯁꯤꯅ ꯑꯦꯗꯩꯁꯨ ꯁꯤꯗꯩꯁꯨ ꯄꯤꯛꯑꯝꯃꯒꯗꯤ ꯀꯣ, ꯄꯤꯛꯑꯝꯃꯒꯗꯤ ꯉꯁꯥꯏꯒꯤ ꯁ꯭ꯃꯣꯂꯦꯁ ꯅꯝꯕꯔꯁꯦ ꯀꯅꯥꯅ ꯑꯣꯏꯗꯣꯏꯅꯣ? ꯁ꯭ꯃꯣꯂꯦꯁ ꯅꯝꯕꯔꯁꯦ ꯕꯤꯁꯤꯅ ꯑꯃꯨꯛ ꯑꯣꯏꯔꯅꯤ ꯀꯣ꯫ ꯁꯤꯒꯤ ꯃꯈꯥ ꯇꯥꯔꯛꯄꯗꯤ ꯑꯩꯈꯣꯏ ꯆꯦꯛ ꯇꯧꯔꯔꯣꯏ꯫ ꯍꯥꯏꯔꯤꯕ ꯀꯟꯗꯤꯁꯟ ꯑꯅꯤꯃꯛꯁꯦ ꯆꯨꯝꯗ꯭ꯔꯒꯗꯤ ꯑꯦꯜꯁ ꯂꯥꯛꯑꯅꯤ, ꯑꯗꯨꯒ ꯀꯣ, ꯁ꯭ꯃꯣꯂꯦꯁ ꯅꯝꯕꯔꯗꯣ C ꯍꯥꯏꯅ ꯂꯧꯔꯅꯤ꯫ ꯑꯣꯀꯦ, ꯌꯥꯏꯀꯣ? ꯑꯗꯨꯗꯤ ꯍꯧꯖꯤꯛ ꯑꯩꯈꯣꯏ ꯄ꯭ꯔꯣꯒ꯭ꯔꯥꯝꯁꯤ ꯏꯕ ꯂꯣꯏꯔꯦ꯫ ꯄ꯭ꯔꯣꯒ꯭ꯔꯥꯝꯁꯤ ꯏꯕ ꯂꯣꯏꯔꯕꯅꯤꯅ, ꯄ꯭ꯔꯣꯒ꯭ꯔꯥꯝꯁꯤ ꯏꯕ ꯂꯣꯏꯔꯕꯅꯤꯅ ꯑꯩꯈꯣꯏ ꯀꯩꯅꯣꯗ ꯌꯦꯡꯁꯤꯀꯣ꯫ ꯁꯤ ꯃꯨꯊꯠꯈ꯭ꯔꯁꯤ꯫ ꯂꯣꯏꯔꯕꯅꯤꯅ ꯌꯦꯡꯉꯁꯤ꯫ ꯁꯤꯗ ꯑꯩ ꯔꯟ ꯇꯧꯔꯦ꯫ ꯔꯟ ꯇꯧꯕ ꯃꯇꯝꯗ ꯀꯔꯤ ꯑꯦꯔꯔ ꯂꯥꯛꯄꯤꯌꯣ? Debug, there is a clause if Aꯁꯦ less than or equal to ꯁꯤꯗ ꯂꯥꯜꯂꯦ ꯍꯥꯏ ꯃꯥꯜꯂꯦ꯫ ꯑꯦꯛꯁꯄꯦꯛꯇꯦꯠ ꯀꯣ, ꯀꯔꯤꯒꯨꯝꯕ ꯑꯃ ꯁꯤꯗ ꯍꯥꯞꯄꯨ ꯍꯥꯏ ꯀꯣ꯫ ꯁꯤꯗ ꯃꯥꯅ ꯍꯥꯏ ꯇꯥꯛꯏꯁꯤ ꯎꯕ꯭ꯔꯥ ꯌꯦꯡꯉꯣ꯫ ꯑꯦꯛꯁꯄꯦꯛꯇꯦꯠ ꯀꯣꯂꯣꯟ, ꯀꯣꯂꯣꯟ ꯏꯕ ꯋꯥꯠꯍꯧꯔꯦꯕ ꯁꯤꯗ꯫ ꯁꯤꯗ ꯀꯣꯂꯣꯟ, ꯃꯥꯏ ꯁ꯭ꯇꯦꯠꯃꯦꯟ ꯂꯣꯏꯗꯔꯤ ꯍꯥꯏꯕꯒꯤ, ꯑꯗꯨꯗꯤ ꯁꯤꯗꯁꯨ ꯀꯣꯂꯣꯟ ꯑꯃꯨꯛ ꯍꯥꯞꯁꯦ ꯀꯣ꯫ ꯑꯃꯨꯛꯀ ꯔꯟ ꯇꯧꯔꯣ ꯌꯦꯡꯉꯣ꯫ ꯔꯟ꯫ ꯑꯃꯨꯛꯀ ꯑꯃꯨꯛ ꯑꯦꯔꯔ ꯂꯥꯛꯑꯦ꯫ ꯀꯗꯥꯏꯗꯅꯣ? ꯅꯪꯅ ꯂꯥꯏꯟ ꯅꯝꯕꯔ 13, ꯂꯥꯏꯟ ꯅꯝꯕꯔ 13ꯁꯦ ꯂꯩꯔꯦ꯫ ꯐꯖꯅ ꯄꯤꯕꯅꯦ ꯄꯥꯏꯊꯟꯗ꯫ ꯅꯪꯅ ꯑꯦꯔꯔꯁꯦ ꯀꯗꯥꯏꯗꯅꯣ ꯂꯣꯏ ꯄꯤꯔꯛꯀꯅꯤꯀꯣ꯫ ꯁꯤꯗ ꯅꯪꯅ track most recent call last ꯀꯣ, ꯐꯥꯏꯟ main.py, ꯑꯩꯒꯤ ꯐꯥꯏꯜ ꯃꯃꯤꯡꯁꯤꯅꯤ꯫ ꯑꯗꯨꯒ ꯂꯥꯏꯟ ꯅꯝꯕꯔ 13ꯗ ꯑꯦꯜꯁ ꯏꯔꯤꯁꯦ, ꯁꯤꯗ ꯅꯪ ꯉꯁꯥꯏꯒꯤ ꯑꯦꯜꯁ ꯈꯤꯇꯪ ꯏꯒꯅꯨ, ꯁꯤ ꯀꯣꯂꯣꯟꯁꯦ ꯍꯥꯞꯄꯨ ꯍꯥꯏꯕ꯫ ꯀꯗꯥꯏꯗ ꯁꯣꯏꯕꯅꯣ, ꯀꯃꯥꯏꯅ ꯆꯨꯝꯊꯣꯛꯀꯗꯒꯦ ꯍꯥꯏꯕꯗꯨꯁꯨ ꯀꯣ, ꯑꯩꯈꯣꯏ ꯄꯥꯏꯊꯟꯒꯤ ꯀꯣꯗꯤꯡꯁꯤꯗ ꯐꯖꯅ ꯇꯥꯛꯏꯀꯣ꯫ ꯑꯗꯨ ꯔꯟ ꯇꯧꯔꯒ ꯑꯃꯨꯛ ꯌꯦꯡꯉꯁꯤ꯫ ꯔꯟ꯫ ꯑꯣꯀꯦ꯫ ꯑꯗꯨꯗꯤ ꯍꯧꯖꯤꯛ ꯐꯥꯔꯁ ꯅꯝꯕꯔꯁꯦ 9 ꯄꯤꯔꯒꯦ ꯀꯣ꯫ ꯁꯦꯀꯦꯟ ꯅꯝꯕꯔꯁꯤꯅ 5 ꯄꯤꯔꯒꯦ꯫ ꯑꯣꯀꯦ꯫ ꯊꯥꯔꯠ ꯅꯝꯕꯔꯁꯤꯅ 2 ꯄꯤꯔꯒꯦ꯫ ꯈ꯭ꯋꯥꯏ ꯄꯤꯛꯄ ꯅꯝꯕꯔꯁꯦ ꯀꯅꯥ ꯑꯣꯏꯗꯣꯏꯅꯣ? 2 ꯑꯣꯏꯗꯣꯏꯅꯤ꯫ ꯆꯨꯝꯃꯤꯀꯣ? ꯑꯗꯨꯗꯤ ꯁꯣꯝꯗ ꯑꯃꯨꯛ ꯌꯦꯡꯃꯤꯟꯅꯁꯦ꯫ ꯁꯤꯗ ꯐꯥꯔꯁꯁꯤꯅ 9ꯅꯦ꯫ ꯑꯍꯥꯟꯕꯗ ꯑꯩꯈꯣꯏ 9ꯁꯦ ꯂꯧꯔꯦ꯫ ꯑꯍꯥꯟꯕꯒꯤ ꯀꯦꯁꯁꯦ ꯆꯪꯉꯦ꯫ 9ꯁꯦ ꯀꯅꯥ ꯑꯣꯏꯗꯣꯏꯅꯣ? A ꯑꯣꯏꯗꯣꯏꯅꯤ ꯀꯣ꯫ ꯍꯥꯏꯗꯤ 9ꯁꯦ ꯑꯩꯈꯣꯏꯅ ꯄꯤꯁꯤꯜꯂꯛꯏꯁꯦ Aꯒꯤ ꯚꯦꯂꯨ ꯑꯣꯏꯗꯣꯏꯅꯤ꯫ 5 ꯄꯤꯔꯛꯏꯁꯤꯅ Bꯒꯤ ꯚꯦꯂꯨ ꯑꯣꯏꯗꯣꯏꯅꯤ꯫ ꯑꯗꯨꯒ 2 ꯄꯤꯔꯛꯏꯁꯤꯅ Cꯒꯤ ꯚꯦꯂꯨ ꯑꯣꯏꯗꯣꯏꯅꯤ꯫ ꯍꯥꯏꯔꯤꯕꯁꯤꯒꯤ ꯚꯦꯂꯨꯁꯤꯡꯁꯦ ꯐꯥꯔꯁ ꯁ꯭ꯇꯦꯠꯃꯦꯟꯗ ꯆꯦꯛ ꯇꯧꯔꯤꯁꯦ, 9ꯁꯦ 5ꯇꯒꯤ ꯄꯤꯛꯄ꯭ꯔꯥ ꯍꯥꯏꯅ ꯌꯦꯡꯉꯦꯕ꯫ ꯆꯨꯝꯕ꯭ꯔꯣ? ꯆꯨꯝꯗꯦꯀꯣ꯫ 9ꯁꯦ 5ꯇꯒꯤ ꯆꯥꯎꯋꯦ꯫ 9ꯁꯦ 2ꯗꯒꯤ ꯑꯃꯨꯛ ꯄꯤꯛꯄ꯭ꯔꯥ ꯌꯦꯡꯉꯦ, ꯑꯗꯨꯁꯨ ꯑꯃꯨꯛ 2ꯗꯒꯤ ꯆꯥꯎꯋꯦ꯫ ꯑꯗꯨꯗꯤ ꯁꯤꯒꯤ ꯁ꯭ꯇꯦꯠꯃꯦꯟꯁꯦ ꯂꯥꯜꯂꯦ꯫ ꯂꯥꯜꯂꯕꯅꯤꯅ ꯃꯥ ꯏꯐꯁꯤꯒꯤ ꯃꯅꯨꯡꯗ ꯆꯪꯉꯔꯣꯏ ꯀꯣ꯫ ꯁ꯭ꯇꯦꯠꯃꯦꯟ ꯖꯝ ꯇꯧꯒꯅꯤ ꯁꯤꯗ꯫ ꯑꯦꯜꯁ ꯏꯐꯇ ꯆꯠꯈ꯭ꯔꯅꯤ꯫ ꯑꯦꯜꯁ ꯏꯐꯇ ꯑꯃꯨꯛ ꯕꯤ, 5ꯁꯦ 9ꯗꯒꯤ ꯄꯤꯛꯄ꯭ꯔꯥ ꯌꯦꯡꯉꯦ, ꯆꯨꯝꯃꯦ, ꯄꯤꯛꯑꯦ꯫ ꯑꯦꯟꯗ ꯕꯤꯁꯦ, 5ꯁꯦ 2ꯗꯒꯤꯁꯨ ꯄꯤꯛꯄ꯭ꯔꯥ ꯌꯦꯡꯉꯦ, 2ꯗꯩꯗꯤ ꯄꯤꯛꯇꯔꯦ꯫ ꯑꯗꯨꯗꯤ ꯀꯦꯁ ꯑꯅꯤꯃꯛꯁꯦ ꯆꯨꯝꯃꯀꯥꯟꯗ ꯃꯥꯁꯦ ꯁꯤꯒꯤ ꯃꯅꯨꯡꯗ ꯆꯪꯗꯣꯏꯅꯤ꯫ ꯑꯗꯣ ꯁꯤ ꯆꯪꯉꯔꯣꯏ, ꯀꯩꯒꯤꯅꯣ ꯍꯥꯏꯗꯤ ꯀꯦꯁ ꯑꯃꯗꯤ ꯆꯨꯝꯃꯦ, ꯑꯃꯗꯤ ꯂꯥꯜꯂꯦ ꯀꯣ꯫ ꯑꯦꯟ ꯀꯟꯗꯤꯁꯟꯗꯗꯤ ꯑꯅꯤꯃꯛ ꯆꯨꯝꯕ ꯃꯊꯧ ꯇꯥꯏꯕ꯫ ꯌꯥꯏꯀꯣ? ꯑꯗꯨꯅ ꯁꯤꯃꯁꯨ ꯑꯃꯨꯛ ꯂꯥꯜꯂꯕꯅꯤꯅ ꯂꯥꯁ ꯑꯣꯞꯁꯟꯗ ꯆꯠꯂꯅꯦꯕ, ꯑꯦꯜꯁꯇ ꯀꯣ꯫ ꯅꯝꯕꯔ ꯑꯍꯨꯝ ꯄꯤꯔꯦ꯫ ꯄꯤꯔꯤꯕ ꯅꯝꯕꯔ ꯑꯍꯨꯝꯁꯦ, ꯑꯍꯨꯝꯃꯛꯁꯦ ꯑꯩꯈꯣꯏ ꯐꯥꯔꯁꯇ ꯑꯍꯥꯟꯕ ꯅꯝꯕꯔꯁꯤꯅ ꯄꯤꯛꯄ꯭ꯔꯥ ꯍꯥꯏꯅ ꯆꯦꯛ ꯇꯧꯔꯦ, ꯄꯤꯛꯑꯝꯗꯔꯦ꯫ ꯑꯅꯤꯁꯨꯕ ꯅꯝꯕꯔꯁꯤ ꯑꯃꯨꯛ ꯄꯤꯛꯄ꯭ꯔꯥ ꯌꯦꯡꯉꯦ, ꯑꯗꯨꯁꯨ ꯄꯤꯛꯑꯝꯗꯔꯦ꯫ ꯑꯍꯥꯟꯕꯁꯨ ꯄꯤꯛꯑꯝꯗꯔꯦ, ꯑꯅꯤꯁꯨꯕꯁꯨ ꯄꯤꯛꯑꯝꯗꯔꯦ, ꯑꯗꯨꯗꯤ ꯑꯍꯨꯝꯁꯨꯕꯗꯣ ꯃꯁꯥꯅ ꯑꯗꯨꯝ ꯄꯤꯛꯆꯔꯝꯃꯅꯤ꯫ ꯌꯥꯏꯀꯣ? ꯑꯗꯨ ꯂꯥꯁꯇ ꯁꯤꯒꯤ ꯑꯦꯜꯁꯇ ꯂꯥꯛꯑꯒ ꯁꯤꯅ ꯈ꯭ꯋꯥꯏꯗꯒꯤ ꯄꯤꯛꯑꯦ ꯍꯥꯏꯅ ꯁ꯭ꯃꯣꯂꯦꯁ ꯅꯝꯕꯔꯁꯦ ꯍꯥꯞꯆꯤꯜꯂꯦ꯫ ꯍꯥꯞꯄꯕ ꯃꯇꯨꯡꯗ ꯀꯣ, ꯍꯥꯞꯄ ꯃꯇꯨꯡꯗ ꯂꯥꯛꯏꯁꯦ ꯁꯤꯗꯒꯤ ꯁꯤꯅꯤ ꯀꯣ꯫ ꯑꯩ ꯈꯤꯇꯪꯈꯛ ꯁ꯭ꯀ꯭ꯔꯤꯟꯁꯦ ꯃꯊꯛꯇ ꯀꯥꯍꯜꯂꯛꯀꯦ꯫ ꯍꯥꯞꯄ ꯃꯇꯨꯡꯁꯤꯗ ꯉꯁꯥꯏꯒꯤ ꯁꯤꯗꯩꯁꯦ ꯌꯦꯡꯉꯣ꯫ Smallest number among three given ꯍꯥꯏꯔꯀꯥꯟꯗ ꯉꯁꯥꯏꯒꯤ ꯁꯤꯗ ꯁ꯭ꯃꯣꯂꯦꯁ ꯅꯝꯕꯔꯗꯣ ꯑꯗꯨꯅꯦꯕ ꯁꯤꯗ ꯁꯣ ꯇꯧꯔꯛꯏꯁꯦ꯫ ꯀꯃꯥꯏꯅ? ꯁꯤ ꯀꯗꯥꯏꯗꯒꯤ ꯂꯥꯛꯏꯅꯣ? ꯁꯤꯗ ꯄꯤꯔꯤꯕ ꯚꯦꯔꯤꯑꯦꯕꯜꯁꯦ ꯃꯉꯣꯟꯗ ꯚꯦꯂꯨꯁꯦ ꯁ꯭ꯇꯣꯔ ꯇꯧꯔꯒ ꯂꯥꯛꯄꯅꯦꯕ꯫ ꯁꯤꯗꯒꯤ ꯃꯥ ꯑꯦꯒꯤ ꯚꯦꯂꯨ ꯁ꯭ꯇꯣꯔ ꯇꯧꯗ꯭ꯔꯦ꯫ ꯀꯔꯤꯒꯤꯅꯣ? ꯁꯤ ꯀꯦꯁꯁꯦ ꯆꯨꯝꯗꯕꯒꯤ꯫ ꯁꯤꯗꯁꯨ ꯁ꯭ꯇꯣꯔ ꯇꯧꯗ꯭ꯔꯦ, ꯃꯥꯏ ꯀꯦꯁ ꯆꯨꯝꯗꯕꯒꯤ꯫ ꯑꯔꯣꯏꯕꯒꯤ ꯁꯤꯗ ꯆꯨꯝꯃꯕꯅꯤꯅ ꯁꯤꯒꯤ ꯚꯦꯂꯨꯁꯦ ꯂꯥꯛꯑꯒ ꯁꯤꯗ ꯂꯥꯛꯑꯦ ꯀꯣ꯫ ꯃꯊꯪ ꯑꯃꯨꯛ ꯔꯟ ꯇꯧꯔ ꯌꯦꯡꯁꯤ꯫ ꯐꯥꯔꯁ ꯅꯝꯕꯔ ꯑꯦꯟꯇꯔ ꯇꯧ ꯍꯥꯏꯔꯦ ꯀꯣ꯫ ꯐꯥꯔꯁ ꯅꯝꯕꯔ ꯑꯦꯟꯇꯔ ꯇꯧ ꯍꯥꯏꯔꯦ, ꯁꯤꯗ ꯂꯩꯔꯦ꯫ ꯐꯥꯔꯁ ꯅꯝꯕꯔ ꯑꯦꯟꯇꯔꯁꯦ ꯑꯩꯈꯣꯏ ꯇꯧꯔꯁꯤ꯫ ꯀꯅꯥꯒꯤ ꯚꯦꯂꯨ ꯑꯣꯏꯗꯣꯏꯅꯣ? 10 ꯄꯤꯔꯒꯦ ꯀꯣ꯫ 10 ꯄꯤꯔꯦ꯫ 10ꯁꯦ ꯀꯅꯥꯒꯤ ꯚꯦꯂꯨ ꯑꯣꯏꯗꯣꯏꯅꯣ? ꯑꯦꯒꯤ ꯚꯦꯂꯨ ꯑꯣꯏꯗꯣꯏꯅꯤ ꯍꯥꯏꯀꯣ꯫ 10ꯁꯦ ꯄꯤꯁꯤꯟꯕ ꯃꯇꯝꯗ ꯑꯦꯗ ꯃꯥꯒꯤ ꯚꯦꯂꯨꯁꯦ ꯁ꯭ꯇꯣꯔ ꯇꯧꯈ꯭ꯔꯅꯤ ꯀꯣ꯫ ꯃꯊꯪꯗ ꯁꯦꯀꯦꯟ ꯅꯝꯕꯔ ꯑꯃꯨꯛ ꯑꯦꯟꯇꯔ ꯇꯧ ꯍꯥꯏꯔꯦ꯫ ꯁꯦꯀꯦꯟ ꯅꯝꯕꯔꯗꯤ ꯁꯤꯗꯅꯤ꯫ ꯀꯗꯥꯏꯗ ꯁ꯭ꯇꯣꯔ ꯇꯧꯗꯣꯏꯕ? ꯕꯤꯗ꯫ ꯕꯤꯗ ꯁ꯭ꯇꯣꯔ ꯇꯧꯒꯗꯧꯕ ꯀꯣ꯫ ꯁꯤꯗ ꯑꯩꯈꯣꯏ Bꯗ ꯁ꯭ꯇꯣꯔ ꯇꯧꯗꯧꯕꯅꯦ, 6 ꯄꯤꯔꯁꯤ, ꯑꯦꯟꯇꯔ ꯇꯧꯔꯦ꯫ ꯃꯊꯪꯗ ꯊꯥꯔꯠ ꯅꯝꯕꯔ ꯑꯃꯨꯛ ꯍꯥꯏꯔꯦ꯫ ꯊꯥꯔꯠ ꯅꯝꯕꯔ ꯀꯅꯥꯗ ꯄꯤꯗꯧꯕ? Cꯗ꯫ Cꯗ ꯄꯤꯗꯧꯕꯁꯦ ꯑꯩꯅ 12 ꯍꯥꯏꯅ ꯄꯤꯔꯦ꯫ ꯑꯗꯨꯗꯤ ꯍꯧꯖꯤꯛꯁꯦ ꯀꯅꯥꯅ ꯈ꯭ꯋꯥꯏ ꯄꯤꯛꯏ? ꯑꯩꯈꯣꯏꯅ ꯌꯦꯡꯕꯗ 6ꯅ ꯈ꯭ꯋꯥꯏ ꯄꯤꯛꯏ꯫ ꯑꯗꯨꯗꯤ ꯁꯤꯒꯤ ꯀꯟꯗꯤꯁꯟꯁꯦ ꯌꯦꯡꯀꯥꯟꯗ ꯃꯥ ꯀꯗꯥꯏꯗ ꯆꯪꯉꯅꯤ? ꯐꯥꯔꯁ ꯅꯝꯕꯔꯁꯦ ꯄꯤꯛꯄ ꯌꯦꯡꯀꯥꯟꯗ ꯄꯤꯛꯑꯔꯣꯏ꯫ ꯀꯩꯒꯤꯅꯣꯗ 10ꯁꯦ 6ꯇꯒꯤ ꯄꯤꯛꯄ꯭ꯔꯥ? ꯄꯤꯛꯇꯦ꯫ 10ꯁꯦ 12ꯇꯒꯤ ꯄꯤꯛꯄ꯭ꯔꯥ? ꯄꯤꯛꯏ꯫ ꯀꯟꯗꯤꯁꯟ ꯑꯃꯗꯤ ꯆꯨꯝꯃꯤ, ꯑꯃꯗꯤ ꯆꯨꯝꯗꯦ꯫ ꯑꯗꯨꯗꯤ ꯃꯥ ꯖꯝ ꯇꯧꯈ꯭ꯔꯅꯤ꯫ ꯀꯗꯥꯏꯗ? ꯅꯦꯛꯁ ꯁ꯭ꯇꯦꯞꯇ꯫ ꯅꯦꯛꯁ ꯁ꯭ꯇꯦꯞꯇ ꯆꯠꯂꯀꯥꯟꯗ 6ꯁꯦ 10ꯗꯒꯤ ꯄꯤꯛꯄ꯭ꯔꯥ ꯍꯪꯉꯦ, ꯄꯤꯛꯑꯦ꯫ 6ꯁꯦ 12ꯇꯒꯤ ꯄꯤꯛꯄ꯭ꯔꯥ ꯍꯪꯉꯦ, ꯄꯤꯛꯑꯦ꯫ ꯑꯗꯨꯗꯤ ꯁꯤꯗ ꯃꯥꯒꯤ 6ꯁꯤꯗ ꯑꯅꯤꯃꯛꯇꯒꯤ ꯄꯤꯛꯑꯕꯅꯤꯅ ꯃꯥꯒꯤ ꯀꯟꯗꯤꯁꯟꯗꯣ ꯁꯤꯅ ꯆꯨꯝꯃꯦ ꯍꯥꯏꯅ, smallest number among three given number is 6 ꯍꯥꯏꯅ ꯃꯥꯒꯤ ꯔꯤꯖꯟꯁꯦ ꯄꯤꯔꯅꯦꯕꯀꯣ꯫ ꯑꯩꯈꯣꯏꯅ ꯄ꯭ꯔꯣꯒ꯭ꯔꯥꯝ ꯏꯕ ꯍꯥꯏꯕꯗꯨ ꯁꯤꯅꯤ ꯀꯣ꯫ ꯂꯣꯖꯤꯛ ꯍꯥꯏꯁꯦ ꯁꯤ ꯇꯥꯔꯛꯅꯕ ꯁꯥꯒꯠꯂꯛꯏꯕꯁꯤꯡꯗꯣ ꯑꯗꯨꯅꯤ ꯂꯣꯖꯤꯛ ꯍꯥꯏꯁꯦ꯫ ꯑꯩꯈꯣꯏꯅ ꯀ꯭ꯂꯥꯁ 6ꯇꯒꯤ ꯍꯧꯅ ꯑꯜꯒꯣꯔꯤꯊꯝ ꯏꯔꯤꯕ, ꯐ꯭ꯂꯣ ꯆꯥꯔꯠ ꯌꯦꯛꯏꯕ ꯇꯧꯕ ꯃꯌꯥꯝꯗꯣ, ꯑꯗꯣ ꯁꯤꯒꯤ ꯀꯟꯁꯦꯞꯁꯦ ꯂꯥꯛꯅꯅꯕꯩꯅꯤꯀꯣ꯫ ꯑꯗꯣ ꯄꯥꯏꯊꯟꯒꯤ ꯃꯈꯥ ꯇꯥꯕ ꯀ꯭ꯂꯥꯁ ꯑꯇꯩ ꯀꯣ, ꯃꯊꯪ ꯃꯊꯪ ꯌꯦꯡꯉꯤꯁꯦ ꯀꯣ꯫ ꯉꯁꯤꯒꯤ ꯚꯤꯗꯤꯑꯣꯁꯦ ꯅꯈꯣꯏ ꯂꯣꯏꯅꯃꯛ ꯌꯦꯡꯉꯣ, ꯑꯗꯨꯒ ꯍꯌꯦꯡ ꯀ꯭ꯂꯥꯁꯇꯀꯣ ꯅꯈꯣꯏꯅ ꯈꯪꯗꯕ ꯑꯗꯨꯒ ꯒ꯭ꯌꯥꯟ ꯇꯥꯗꯕ ꯌꯥꯎꯕꯗꯣ ꯀ꯭ꯂꯥꯁꯇ ꯍꯪꯁꯦ꯫ ꯑꯗꯨꯒ ꯑꯩꯈꯣꯏ ꯀ꯭ꯂꯥꯁꯇ ꯌꯥꯎꯗꯕꯁꯤꯡ, ꯚꯤꯗꯤꯑꯣꯁꯤ ꯌꯦꯡꯕ ꯃꯤ ꯌꯥꯎꯔꯒꯁꯨ, ꯀꯣꯏꯁꯟ ꯍꯪꯅꯤꯡꯕ ꯈꯨꯗꯤꯡꯃꯛ ꯀꯃꯦꯟ ꯁꯦꯛꯁꯟꯗ ꯅꯠꯇ꯭ꯔꯒ ꯑꯩꯈꯣꯏꯒꯤ ꯗꯤꯁꯀ꯭ꯔꯤꯞꯁꯟꯗ ꯄꯤꯔꯤꯕ ꯃꯣꯕꯥꯏꯜ ꯅꯝꯕꯔꯁꯦ ꯁꯤꯗ ꯍꯪꯉꯛꯑꯒꯁꯨ ꯌꯥꯏꯀꯣ, ꯃꯇꯦꯡ ꯄꯥꯡꯖꯒꯦ꯫ Thank you.